167ꯀꯤ ꯕꯥꯔꯗꯦ ꯄꯥꯡꯊꯣꯛꯄꯁꯦ ꯑꯩꯈꯣꯏꯅ ꯊꯝꯖꯔꯤꯕꯅꯤ꯫ ꯑꯃꯨꯛ ꯍꯟꯅ ꯅꯤꯡꯁꯤꯡꯗꯨꯅ ꯂꯩꯕꯥꯛꯀꯤꯗꯃꯛꯇ ꯀꯣꯡꯒ꯭ꯔꯦꯁ ꯄꯥꯔꯇꯤ ꯑꯃꯁꯨꯡ ꯀꯔꯃꯤ ꯄꯨꯝꯅꯃꯛꯅ ꯂꯥꯛꯏꯕꯁꯤꯡ ꯑꯁꯤ ꯃꯁꯥ ꯃꯁꯥꯒꯤ ꯃꯇꯝ ꯑꯃꯁꯨꯡ ꯃꯁꯥ ꯃꯁꯥꯒꯤ ꯂꯟ ꯊꯨꯝ ꯄꯨꯊꯣꯛꯇꯅ ꯃꯅꯤꯄꯨꯔꯒꯤ ꯑꯅꯧꯕ ꯆꯦꯂꯦꯟꯖ ꯑꯃ ꯁꯤꯡꯅꯕ ꯑꯁꯤꯗ ꯑꯩꯈꯣꯏ ꯐꯤꯗꯝ, ꯐꯤꯔꯦꯞ ꯑꯃ ꯂꯦꯞꯅꯕꯒꯤꯗꯃꯛꯇ ꯍꯣꯠꯅꯕꯗ ꯆꯥꯎꯅ ꯃꯇꯦꯡ ꯄꯥꯡꯒꯅꯤ ꯍꯥꯏꯅ ꯂꯧꯖꯩ꯫ BJPꯒꯤꯗꯤ ꯑꯩꯈꯣꯏ ꯊꯣꯏꯗꯣꯛꯅ ꯍꯥꯏꯅꯤꯡꯗꯦꯗ꯫ ꯃꯈꯣꯏꯒꯤ MLA 10, ꯃꯅꯤꯄꯨꯔꯒꯤ ꯃꯥꯌꯣꯛꯇ ꯂꯥꯟ ꯍꯧꯔꯤꯕ MLA 10ꯗꯨ ꯏꯃꯥ ꯏꯕꯦꯟ ꯃꯌꯥꯝ ꯄꯥꯔꯇꯤ ꯑꯁꯤꯒꯤ ꯄ꯭ꯂꯦꯠꯐꯣꯝ ꯀꯌꯥꯗ ꯄꯥꯔꯇꯤꯗꯒꯤ, ꯅꯈꯣꯏꯒꯤ ꯄꯥꯔꯇꯤꯗꯒꯤ, ꯃꯅꯤꯄꯨꯔꯗꯒꯤ ꯇꯥꯟꯊꯣꯛ ꯍꯥꯏꯕ ꯅꯠꯇꯦꯀꯣ, ꯃꯈꯣꯏꯒꯤ BJP ꯄꯥꯔꯇꯤꯗꯒꯤ ꯇꯥꯟꯊꯣꯛꯈꯣ, ꯅꯧꯅ ꯏꯂꯦꯛꯁꯟ ꯇꯧꯔꯒ ꯑꯅꯧꯕ MLA ꯈꯜꯂꯒ ꯃꯥꯒꯤ ꯍꯥꯎꯁꯇ ꯃꯣꯏꯅ ꯑꯗꯨꯝ ꯀꯥꯖꯒꯗꯕꯅꯤ꯫ ꯀꯣꯡꯒ꯭ꯔꯦꯁꯅ ꯀꯥꯗꯧꯁꯨ ꯂꯩꯇꯦ, ꯑꯩꯈꯣꯏ ꯃꯉꯥ ꯈꯛꯇꯅꯤ꯫ ꯃꯣꯏꯅ ꯑꯗꯨꯝ ꯀꯥꯕꯁꯨ ꯑꯣꯏꯁꯅꯨ ꯍꯥꯏꯅ꯫ ꯑꯗꯨꯗꯅꯤ ꯑꯩꯈꯣꯏꯅ ꯀꯣꯡꯒ꯭ꯔꯦꯁ ꯄꯥꯔꯇꯤꯒꯤ ꯂꯤꯗꯔ ꯑꯃꯅ ꯑꯩꯈꯣꯏ ꯅꯣꯏ ꯁꯥꯟꯇꯤꯕꯨ ꯄꯨꯔꯛꯀꯅꯤ ꯍꯥꯏꯔꯒꯗꯤ ꯅꯪ MP ꯑꯅꯤꯗꯨ ꯂꯧꯒꯦꯁꯨ ꯂꯧꯖꯔꯣ ꯍꯥꯏꯔꯤꯁꯦ꯫ ꯂꯧꯖꯧ, ꯀꯩꯁꯨ ꯀꯥꯏꯗꯦꯕ꯫ ꯁꯥꯟꯇꯤ ꯄꯨꯔꯛꯑꯣ, ꯍꯥꯟꯅꯒꯤ ꯒꯅꯇꯟꯇ꯭ꯔꯤꯛ ꯑꯣꯏꯕ, ꯁꯦꯀꯨꯂꯔ ꯑꯣꯏꯕ ꯁꯔꯀꯥꯔꯗꯣ, ꯃꯌꯥꯝ ꯆꯥꯟꯅ ꯆꯤꯟꯅꯅ ꯄꯨꯟꯅ ꯂꯩꯃꯤꯟꯅꯕꯁꯤꯡ ꯑꯗꯣ ꯑꯃꯨꯛ ꯍꯜꯂꯛꯍꯜꯂꯣ ꯍꯥꯏꯕꯅꯤꯗ꯫ ꯑꯗꯨꯒꯤ ꯋꯥꯐꯝ ꯑꯗꯨꯅꯤ꯫ ꯑꯗꯨꯅ ꯑꯩꯈꯣꯏ ꯅ꯭ꯌꯥꯌ ꯌꯥꯇ꯭ꯔꯥꯒꯤꯁꯨ ꯑꯩꯈꯣꯏꯅ ꯃꯥꯏ ꯄꯥꯛꯀꯅꯤ ꯄꯥꯛꯑꯣꯏ ꯃꯣꯏꯅ ꯄꯪꯍꯥꯏꯗ ꯍꯥꯏ꯫ ꯑꯗꯨꯒ ꯃꯈꯣꯏꯅ ꯍꯥꯏꯕ ꯉꯥꯛꯇꯁꯨ ꯂꯣꯏꯅ ꯑꯔꯥꯟꯕ ꯉꯥꯛꯇꯅꯤ꯫ ꯃꯣꯏ ꯍꯥꯏꯕ ꯄꯨꯝꯅꯃꯛ ꯂꯩꯕꯥꯛꯀꯤ ꯉꯁꯤ ꯊꯥ 8 ꯁꯨꯔꯕ ꯈꯣꯡꯆꯠ ꯑꯁꯤꯗ, ꯂꯥꯏꯕꯛ ꯊꯤꯕ ꯊꯧꯗꯣꯛ ꯑꯁꯤꯗ ꯃꯈꯣꯏꯅ ꯍꯥꯏꯕ ꯑꯃꯗ ꯑꯆꯨꯝꯕꯁꯨ ꯌꯥꯎꯗꯦ, ꯑꯣꯏꯊꯣꯛꯄꯁꯨ ꯌꯥꯎꯗꯦ, ꯇꯧꯒꯅꯤ ꯍꯥꯏꯕꯁꯨ ꯌꯥꯎꯗꯦ, ꯕꯁ ꯊꯥꯅꯤ ꯍꯥꯏꯕꯁꯨ ꯄꯦꯁꯦꯟꯖꯔ ꯂꯩꯔꯀꯥꯟꯗ ꯑꯣꯅꯔꯦꯕꯜ CMꯅ ꯄꯦꯁꯦꯟꯖꯔ ꯂꯩꯔꯕꯗ ꯑꯃꯨꯛ ꯍꯟꯅ ꯕꯁ ꯊꯥꯅꯤ꯫ ꯁꯤꯒꯨꯝꯕ ꯄ꯭ꯔꯖꯥꯅ ꯎꯈ꯭ꯔꯕ, ꯁꯪꯁꯪꯅ ꯎꯈ꯭ꯔꯕ ꯃꯌꯥꯝ ꯑꯁꯦ ꯍꯥꯏꯖꯤꯟ ꯍꯥꯏꯖꯤꯟꯗꯅ ꯍꯥꯏꯖꯤꯟꯕ ꯍꯩꯕ ꯂꯩꯕꯥꯛ ꯑꯃ, ꯄ꯭ꯔꯖꯥ ꯑꯃ ꯑꯣꯏꯍꯟꯗꯧꯔꯤꯕ꯭ꯔꯥ ꯍꯥꯏꯁꯦ ꯑꯩꯈꯣꯏꯅ ꯑꯃꯨꯛꯀ ꯍꯟꯅ ꯍꯪꯉꯤ꯫ ꯉꯔꯥꯡ BJPꯒꯤ ꯋꯥꯉꯥꯡꯂꯣꯏꯁꯤꯡꯅ ꯀꯣꯡꯒ꯭ꯔꯦꯁ ꯃꯊꯛꯇ ꯁꯤꯔꯤꯕꯁꯤꯡꯗꯣ ꯂꯥꯏꯕꯛ ꯊꯤꯕꯅꯤ, ꯏꯀꯥꯏꯅꯤꯡꯉꯥꯏꯅꯤ꯫ ꯄꯥꯔꯇꯤꯗꯨꯒꯤ, ꯍꯥꯏꯗꯤ BJP ꯄꯥꯔꯇꯤꯒꯤ ꯁꯔꯀꯥꯔ ꯑꯃ ꯄꯥꯏꯔꯒ ꯁꯔꯀꯥꯔ ꯄꯥꯏꯕ ꯄꯥꯔꯇꯤꯅ ꯆꯠꯀꯗꯕ ꯂꯤꯆꯠ ꯁꯥꯖꯠ ꯌꯥꯎꯗꯕꯁꯦ, ꯃꯁꯤ ꯂꯥꯏꯕꯛ ꯊꯤꯕꯅꯤ꯫ ꯃꯔꯨ ꯑꯣꯏꯅ ꯂꯩꯕꯥꯛꯀꯤ ꯀꯠꯊꯣꯛꯈꯤꯕ ꯑꯊꯧꯕ ꯑꯃꯒꯤ ꯅꯤꯡꯁꯤꯡ ꯅꯨꯃꯤꯠ ꯑꯁꯤꯗ ꯃꯈꯣꯏꯅ ꯍꯥꯏꯕꯁꯤꯡ ꯑꯗꯨ ꯑꯩꯈꯣꯏ ꯏꯀꯥꯏꯖꯩ꯫